Panthungi Poloi thi nangni. Hoi hoi, gari do iren jana thauko. Tamo chalukige. Lairangsu mangonda tholaktuna ani dugi mataudo uraga hairame. Ho moi ambung yare se angang se sacharasanu se sina konaradro. Konarni taima ai chalukige. Akoi tamodo saigi judo kuidrabane senaramo. Ningthengmi waduda anido ngakne hingnarga no howe adugo ningthemsu kargi sodu puthoga mayumdagi thoglame somdasu punimana keduna tholakpada mamana sumna hangami ibema nang kadaidano ima ai imanabigi birthday ma yaurukige hoi chaluro ado thengna mamna halakanu ko hoi ma aise phajabrengo isana pumen he heli mamada chaluki gairamaga mayumdagi thoglame makoigi thongal hek yobaga ningthemna call tawre phone lakpado tarduna punima sat paikhale hello dada laabo nang lorbo lambida leire laage hoi loire ngairamage ikoi tongana numitu punima machum tani ketharaga yellow color gi gown amadi red color gi high heels amatongi navy blue machu gi bag ama parga lepato ngauri do pakhang kanale ningthemsu adu mangai black color gi formal sad amaga white color gi jeans ama sele ngayak lerga ningthemsu yorktuna punima na lepiba jaga duda gari do thujile ningthemna car du khamaga punima gi manak tamna changaktuna asum naire wow kaya da phajakraba itu se ngasidi e kaibo ningthem nokphe tawraga tap naire ho nangse ngasidi yam phajai ba adubudi phajana bhonabada pung mayam ama changkhre ayuk taini aini kere seibungo hoine noi nupi gidi matam yam changbani ne ke base adu nang nu ubiyu haide yare se dana phagi dawgani chatlasida ado ngasi kai numino khangabro as ngarang na khangi haidudi ado aidi nang yingei da kawruredna kawni nang ado theng chatlase chatladawni sibi punima du car manungda nithemna hapkatlaba matung mabani ngahak wari sanare madugi matung gari du nithemna tapna thauba horame asum thorakpana mabani garden amada yawre punima na kumge hek tawbaga ningthemna hairame nang ngakta ngairamo ai kainum leiruge sidagi hoyaba kyam kuiraktuino kuiroe ngaktang phamamo ningthemna wa saramlaga gari dagi phalongna kumthaduna gift shop amada changkhre punima di madu ude somda kargi michel macha duda masam semingi tanjani ningthemna gifto tumina kargi maninglomda hapsilaba matung kargi mamangda lebedo punima nore aduga hangame kaidorge da pose leini haiyane leidrabo dukan mapudo nabai thonglo lame ado farese garden do ni changase mabani garden du da tamna changame ngayak mabani phamba mamada phamlame aduga phana koina wari chanarba matung ningthemna punima da yengaga hairame lao dagi nak sida changshilo puni talliko lohongdringai da yam henjinarosi tungda sopja jani as nang sidi
ꯑꯩꯁꯦ ꯑꯣꯛꯇꯕꯒꯤ ꯇꯥꯏꯞꯇꯒ ꯈꯜꯂꯗꯅ ꯑꯩꯅ ꯐꯥꯒꯤ ꯇꯧꯕꯁꯤꯗ ꯑꯗꯨꯏ ꯅꯠꯇꯦꯕ ꯅꯨꯄꯤ ꯑꯩꯈꯣꯏꯗꯤ ꯃꯈꯥ ꯍꯦꯛ ꯇꯥꯒꯦ ꯇꯧꯕꯒ ꯅꯤꯡꯊꯦꯝꯅ ꯄꯨꯔꯅꯤꯃꯥꯒꯤ ꯋꯥꯗꯣ ꯊꯠꯇꯨꯅ ꯍꯥꯏꯔꯝꯃꯤ ꯃꯤꯠꯇꯣ ꯎꯏꯁꯤꯜꯂꯣ ꯗꯥꯒꯤ ꯄꯨꯅꯤ ꯍꯣꯏ ꯗꯗꯥ ꯃꯃꯤꯠꯇꯣ ꯍꯦꯛ ꯎꯏꯁꯤꯟꯕꯒ ꯅꯤꯡꯊꯦꯝꯅ ꯃꯥꯒꯤ ꯁꯖꯤ ꯃꯤꯇꯥꯒꯨꯝꯅ ꯉꯝꯖꯕꯤ ꯃꯃꯤꯠ ꯑꯅꯤꯗꯨꯗ ꯌꯦꯡꯉꯤ ꯃꯨꯟꯅ ꯑꯗꯨꯒ ꯃꯥꯒꯤ ꯐꯖꯔꯕ ꯈꯨꯠꯁꯥꯗꯨꯗ ꯄꯥꯏꯗꯨꯅ ꯗꯥꯏꯃꯟ ꯊꯤꯟꯕ ꯉꯣꯔꯣꯛ ꯉꯧꯕ ꯈꯨꯗꯣꯞ ꯑꯃ ꯁꯤꯕꯤꯔꯝꯃꯤ ꯅꯤꯡꯊꯦꯝꯅ ꯄꯨꯔꯅꯤꯃꯥꯗ ꯃꯃꯤꯠ ꯄꯥꯡꯕ ꯌꯥꯔꯦ ꯍꯥꯏꯕꯒꯨꯝ ꯏꯪꯒꯤꯠ ꯇꯧꯔꯝꯃꯤ ꯃꯈꯨꯠꯇ ꯄꯨꯔꯅꯤꯃꯥꯗꯨ ꯃꯃꯤꯠ ꯇꯞꯅ ꯄꯥꯡꯊꯣꯔꯛꯄꯗ ꯅꯤꯡꯊꯦꯝꯗꯣ ꯃꯈꯥꯗ ꯈꯨ ꯀꯨꯟꯗꯨꯅ ꯔꯣꯁ ꯑꯃ ꯄꯥꯏꯔꯒ ꯍꯥꯏꯔꯛꯈꯤ I love you Purnima Happy anniversary sweetheart and happy Valentine Day my one and only love ꯋꯥꯍꯩ ꯑꯗꯨ ꯇꯥꯕꯗ ꯄꯨꯔꯅꯤꯃꯥ ꯃꯃꯤꯠꯇꯒꯤ ꯃꯄꯤꯔꯥ ꯆꯤꯟꯊꯔꯝꯃꯤ ꯃꯗꯨ ꯎꯔꯒ ꯅꯤꯡꯊꯦꯝꯅ ꯇꯦꯊꯣꯛꯄꯤꯔꯝꯃꯤ ꯑꯗꯨꯒ ꯇꯞꯅ ꯍꯥꯏꯔꯦ ꯍꯦ ꯑꯉꯥꯎꯕꯤꯁꯤꯗꯤ ꯑꯁꯨꯛ ꯅꯨꯡꯉꯥꯏꯕ ꯅꯨꯃꯤꯠꯁꯤꯗ ꯀꯞꯄꯤꯗꯣ ꯀꯩꯒꯤꯅꯣ ꯑꯁꯤ ꯍꯥꯏꯗꯨꯅ ꯃꯄꯤꯗꯣ ꯇꯩꯊꯣꯛꯄꯤꯗꯨꯅ ꯃꯊꯥꯅꯨꯡꯗ ꯀꯣꯟꯁꯤꯟꯕꯤꯔꯝꯃꯤ ꯁꯖꯤ ꯃꯤꯇꯥꯒꯨꯝ ꯉꯝꯖꯕꯤ ꯃꯃꯤꯠ ꯑꯅꯤꯗꯨꯗꯒꯤ ꯇꯥꯔꯛꯂꯤꯕ ꯄꯤꯔꯥꯡꯗꯣ ꯇꯩꯊꯣꯛꯄꯤꯔꯤ ꯑꯃꯨꯛꯁꯨ ꯄꯨꯔꯅꯤꯃꯥꯕꯨ ꯃꯊꯥꯅꯨꯡꯗ ꯆꯦꯖꯦꯠ ꯀꯣꯟꯁꯤꯟꯕꯤꯔꯝꯃꯤ ꯐꯅ ꯀꯨꯏꯅ ꯃꯊꯥꯅꯨꯡꯗ ꯀꯣꯜꯂꯕ ꯃꯇꯨꯡ ꯄꯨꯔꯅꯤꯃꯥꯅ ꯅꯤꯡꯊꯦꯝꯅ ꯌꯦꯡꯗꯨꯅ ꯍꯥꯏꯔꯝꯃꯤ ꯗꯥ I love you too and same to you ꯑꯗꯣ ꯑꯩꯅ ꯀꯞꯄꯤꯁꯦ ꯍꯔꯥꯎꯕꯩꯅꯦꯗ ꯃꯔꯝꯗꯤ ꯄꯨꯟꯁꯤꯁꯤꯗ ꯑꯍꯥꯟꯕ ꯅꯨꯡꯁꯤꯕ ꯍꯥꯏꯕ ꯄꯣꯠꯁꯛꯇꯣ ꯅꯐꯝꯗꯒꯤ ꯑꯣꯏꯅ ꯐꯪꯖꯈꯤꯕꯅꯤ ꯑꯗꯨꯅ ꯑꯩꯕꯨ ꯄꯨꯟꯁꯤꯒꯤ ꯊꯥꯗꯣꯛꯄꯤꯒꯅꯨꯀꯣ ꯑꯉꯥꯎꯕꯤꯁꯤꯗꯤ ꯑꯗꯨꯃꯥꯏꯅ ꯇꯧꯅꯨꯁꯦ ꯑꯩꯅ ꯍꯤꯡꯂꯤꯁꯦ ꯅꯪꯒꯤꯗꯃꯛꯅꯤ ꯅꯪꯅ ꯑꯩꯒꯤ ꯊꯋꯥꯏꯅꯤ ꯑꯗꯨꯒ ꯑꯩꯅ ꯅꯪꯒꯤ ꯍꯛꯆꯥꯡꯅꯤ ꯑꯩꯅ ꯍꯤꯡꯂꯤ ꯃꯈꯩ ꯅꯪꯕꯨ ꯀꯅꯥꯝꯇꯅ ꯏꯊꯥꯅꯨꯡꯗꯒꯤ ꯃꯨꯟꯈꯤꯕꯁꯨ ꯌꯥꯔꯣꯏ ꯑꯩꯅ ꯂꯦꯞꯄꯤꯁꯦ ꯅꯪꯒꯤꯗꯃꯛꯇꯅꯤ ꯅꯨꯡꯁꯤꯕꯤ ꯋꯥꯁꯦ ꯍꯥꯏꯔꯝꯃꯒ ꯅꯤꯡꯊꯦꯝꯅ ꯄꯨꯔꯅꯤꯃꯥꯕꯨ ꯂꯥꯏꯕꯛꯇ ꯆꯨꯞꯄꯤ ꯑꯗꯨꯒ ꯃꯊꯥꯅꯨꯡꯗ ꯄꯨꯔꯅꯤꯃꯥꯕꯨ ꯆꯦꯠꯅ ꯀꯣꯟꯁꯤꯟꯕꯤ ꯑꯃꯨꯛꯁꯨ ꯉꯥꯏꯍꯥꯛ ꯂꯩꯔꯒ ꯑꯅꯤꯗꯣ ꯒꯥꯔꯗꯦꯟꯗꯨꯗ ꯃꯈꯣꯏ ꯑꯅꯤ ꯀꯦꯛ ꯀꯛꯃꯤꯟꯅꯗꯨꯅ ꯑꯃꯗꯤ ꯑꯆꯥꯄꯣꯠ ꯃꯌꯥꯝ ꯆꯥꯃꯤꯟꯅꯗꯨꯅ ꯊꯣꯛꯃꯤꯟꯅꯔꯦ ꯑꯗꯨꯗꯒꯤꯗꯤ ꯅꯤꯡꯊꯦꯝꯅ ꯄꯨꯔꯅꯤꯃꯥꯕꯨ ꯃꯌꯨꯝ ꯇꯥꯟꯅ ꯊꯤꯟꯕꯤꯔꯝꯃꯤ ꯄꯨꯔꯅꯤꯃꯥꯁꯨ ꯍꯔꯥꯎ ꯍꯔꯥꯎ ꯃꯌꯨꯝꯗ ꯆꯪꯈꯤ ꯑꯗꯨꯒ ꯅꯤꯡꯊꯦꯝꯁꯨ ꯍꯔꯥꯎ ꯍꯔꯥꯎ ꯄꯨꯔꯅꯤꯃꯥꯕꯨ ꯊꯤꯜꯂꯝꯃꯒ ꯃꯌꯨꯝ ꯇꯥꯟꯅ ꯒꯥꯔꯤꯗꯣ ꯊꯧꯔꯛꯑꯝꯃꯤ ꯄꯨꯔꯅꯤꯃꯥꯕꯨ ꯃꯌꯨꯝ ꯇꯥꯟꯅ ꯊꯥꯗꯔꯝꯃꯒ ꯅꯤꯡꯊꯦꯝ ꯏꯁꯩ ꯁꯛꯇꯨꯅ ꯂꯝꯕꯤꯗ ꯍꯜꯂꯛꯏ ꯄꯥꯝꯅ ꯈꯟꯖꯕꯅꯤ ꯅꯪꯕꯨ ꯑꯣ ꯑꯩꯒꯤ ꯄꯨꯔꯅꯤꯃꯥ ꯇꯁꯦꯡꯅ ꯉꯥꯎꯖꯕꯅꯤ ꯅꯪꯉꯣꯟꯗ ꯁꯖꯤ ꯃꯤꯇꯥꯒꯨꯝ ꯉꯝꯖꯕꯤ ꯃꯥꯏꯊꯣꯡꯗꯣ ꯑꯩ ꯈꯛꯀꯤꯅꯤ ꯑꯣ ꯑꯣꯏꯖꯒꯦ ꯅꯪꯁꯦ ꯑꯩꯇꯒꯤ ꯑꯣ ꯑꯣꯏꯖꯒꯦ ꯅꯪꯁꯦ ꯑꯩꯇꯒꯤ ꯑꯁꯨꯝꯅ ꯏꯁꯩ ꯉꯪꯗꯨꯅ ꯊꯧꯔꯛꯄꯗꯨꯗ ꯄꯥꯔꯤ ꯃꯄꯥ ꯃꯆꯥꯗꯨ ꯃꯥꯒꯤ ꯒꯥꯔꯤ ꯃꯃꯥꯡꯗꯨꯗ ꯕꯣꯂꯦꯔꯣ ꯑꯃ ꯐꯠ ꯈꯥꯝꯖꯤꯜꯂꯦ ꯉꯪꯂꯝꯕ ꯏꯁꯩꯗꯣ ꯄꯨꯝꯆꯥꯏ ꯆꯥꯏꯔꯦ ꯃꯔꯝꯗꯤ ꯃꯄꯥ ꯃꯆꯥ ꯆꯪꯗꯨꯅ ꯅꯤꯡꯊꯦꯝꯗꯨ ꯂꯩꯃꯥꯏꯗ ꯇꯥꯍꯜꯂꯦ ꯑꯗꯨꯒ ꯒꯥꯔꯤꯗꯣ ꯌꯥꯝ ꯌꯥꯡꯅ ꯊꯧꯈꯤꯔꯝꯃꯤ ꯅꯤꯡꯊꯦꯝꯒꯤ ꯐꯤꯕꯝ ꯑꯗꯨ ꯎꯕꯗ ꯂꯩꯀꯥꯏ ꯑꯗꯨꯒꯤ ꯃꯤꯑꯣꯏꯁꯤꯡꯅ ꯄꯨꯂꯤꯁꯇ ꯄꯥꯎ ꯄꯤꯕꯗꯒꯤ ꯅꯤꯡꯊꯦꯝꯒꯤ ꯄꯥꯔꯇꯤ ꯂꯥꯛꯑꯝꯃꯦ ꯃꯐꯝ ꯑꯗꯨꯗ ꯑꯗꯨꯒ ꯑꯁꯣꯛꯄꯗꯣ ꯑꯦꯝꯕꯨꯂꯦꯟꯁ ꯀꯧꯔ ꯄꯨꯈꯠꯂꯝꯃꯤ ꯍꯣꯁꯄꯤꯇꯥꯜ ꯑꯃꯗ ꯁꯣꯝꯗꯗꯤ ꯄꯨꯔꯅꯤꯃꯥꯅ ꯐꯣꯟ ꯇꯧꯕꯗ ꯅꯤꯡꯊꯦꯝꯒꯤ ꯐꯣꯟ ꯑꯗꯣ ꯁ꯭ꯋꯤꯆ ꯑꯣꯐ ꯇꯥꯈ꯭ꯔꯦ ꯐꯣꯟ ꯄꯥꯏꯔꯛꯇꯕꯗꯨꯗ ꯅꯨꯡꯁꯥ ꯊꯤꯗꯨꯅ ꯃꯍꯥꯛ ꯂꯩꯅꯥꯒꯤ ꯌꯨꯝꯗ ꯂꯥꯛꯏ ꯊꯣꯡꯒꯥꯜꯂꯣꯝꯗꯒꯤ ꯄꯨꯔꯅꯤꯃꯥꯅ ꯂꯥꯎꯔꯦ ꯍꯣ ꯂꯩꯅꯥ ꯇꯥꯕ꯭ꯔꯣ ꯑꯩꯅꯦ ꯊꯣꯡ ꯑꯝꯇ ꯍꯥꯡꯉꯣ ꯂꯩꯅꯥꯗꯨ ꯇꯨꯝꯂꯝꯕꯗꯒꯤ ꯃꯃꯤꯠ ꯈꯪꯖꯤꯡꯁꯤꯡꯂꯗꯨꯅ ꯍꯥꯏꯔꯦ ꯑꯦ ꯀꯩ ꯂꯩꯔꯒꯦ ꯚꯥꯏ ꯅꯤꯡꯊꯦꯝꯒꯤ ꯐꯣꯟꯗꯣ
ꯁꯨꯏꯁ ꯑꯣꯐ ꯊꯝꯈ꯭ꯔꯦꯅ ꯄꯥꯎ ꯂꯣꯏꯅ ꯍꯥꯏꯔꯝꯃꯤ ꯂꯩꯅꯥꯗ ꯂꯩꯅꯥꯅ ꯄꯥꯎ ꯃꯊꯪ ꯂꯧꯕꯗ ꯅꯤꯡꯊꯦꯝꯗꯣ ꯃꯁꯛ ꯈꯪꯗꯕ ꯃꯤꯑꯣꯏ ꯑꯅꯤꯈꯛꯅ ꯊꯤꯅ ꯐꯨꯔꯝꯕꯗꯒꯤ ꯍꯣꯁꯄꯤꯇꯥꯜ ꯑꯃꯗ ꯂꯥꯏꯀꯠꯅꯔꯤ ꯍꯥꯏꯗꯨꯅ ꯀꯣꯔꯧꯅ ꯇꯝꯃꯛꯈꯤ ꯑꯊꯨꯕꯗ ꯅꯕꯥꯅꯤꯁꯨ ꯂꯥꯛꯅꯕ ꯇꯧꯔ ꯂꯩꯅꯥ ꯄꯥꯎ ꯑꯗꯨ ꯄꯨꯔꯅꯤꯃꯥꯁꯨ ꯌꯥꯎꯅ ꯇꯥꯔꯦ ꯃꯔꯝꯗꯤ ꯂꯩꯅꯥꯒꯤ ꯐꯣꯟꯗꯣ ꯂꯥꯎꯗ ꯁ꯭ꯄꯤꯀꯔ ꯊꯥꯕꯅꯤꯅ ꯐꯣꯟ ꯊꯝꯈ꯭ꯔꯕ ꯃꯇꯨꯡꯅꯤ ꯄꯨꯔꯅꯤꯃꯥꯗꯨ ꯃꯄꯤ ꯏꯔꯥ ꯆꯦꯜꯂꯒ ꯂꯩꯅꯥ ꯄꯨꯗꯨꯅ ꯍꯣꯁꯄꯤꯇꯥꯜ ꯇꯝꯅ ꯂꯥꯛꯏ ꯍꯣꯁꯄꯤꯇꯥꯜ ꯌꯧꯔꯛꯄꯗ ꯅꯤꯡꯊꯦꯝꯗꯣ ꯒ꯭ꯌꯥꯟ ꯂꯥꯛꯇ꯭ꯔꯦ ꯄꯨꯔꯅꯤꯃꯥꯁꯨ ꯇꯧꯔꯤꯕ ꯐꯤꯕꯝ ꯑꯗꯨ ꯎꯕꯗ ꯄꯥꯈꯠꯇꯅ ꯋꯥꯟꯊꯈ꯭ꯔꯦ ꯃꯌꯥꯝ ꯆꯪꯗꯨꯅ ꯄꯨꯔꯅꯤꯃꯥꯗꯣ ꯏꯁꯤꯡꯅ ꯊꯣꯝꯃꯤ ꯉꯥꯏꯍꯥꯛꯀꯤ ꯃꯇꯨꯡ ꯅꯤꯡꯊꯦꯝꯁꯨ ꯒ꯭ꯌꯥꯟ ꯂꯥꯛꯇꯨꯅ ꯗꯣꯛꯇꯔꯅ ꯍꯥꯏꯔꯛꯑꯝꯃꯤ ꯃꯤ ꯑꯃꯗꯩ ꯍꯦꯟꯅ ꯆꯪꯕ ꯌꯥꯗꯦ ꯄꯦꯁꯦꯟꯗꯣ ꯒ꯭ꯌꯥꯟ ꯂꯥꯛꯍꯧꯔꯦ ꯗꯣꯛꯇꯔꯅ ꯀꯧꯔꯛꯄꯗꯨ ꯍꯦꯛ ꯇꯥꯕꯒ ꯄꯨꯔꯅꯤꯃꯥꯁꯨ ꯒ꯭ꯌꯥꯟ ꯂꯥꯛꯇꯨꯅ ꯅꯤꯡꯊꯦꯝꯒꯤ ꯃꯅꯥꯛꯇ ꯆꯪꯉꯛꯑꯝꯃꯤ ꯀꯃꯥꯏ ꯇꯧꯔꯤꯅꯣꯗ ꯑꯁꯤ ꯍꯥꯏꯔꯒ ꯄꯨꯔꯅꯤꯃꯥꯗꯣ ꯃꯄꯤ ꯏꯔꯥ ꯆꯦꯜꯂꯦ ꯅꯤꯡꯊꯦꯝꯅ ꯇꯞꯅ ꯈꯨꯝꯃꯛꯏ ꯀꯩꯝ ꯈꯜꯂꯨꯔꯅꯨ ꯄꯨꯔꯅꯤ ꯗꯥ ꯀꯩꯁꯨ ꯇꯧꯗꯦ ꯀꯩꯁꯨ ꯇꯧꯗꯦ ꯍꯥꯏꯔꯒ ꯇꯨꯃꯤꯟꯅ ꯂꯩꯔꯤ ꯀꯩꯒꯤꯅꯣ ꯂꯩꯇꯦꯕ ꯁꯦ ꯑꯣꯟꯁꯤꯜꯂꯛꯑꯣ ꯗꯥꯗ ꯄꯤꯗꯨ ꯇꯩꯊꯣꯛꯄꯤꯒꯦ ꯄꯨꯔꯅꯤꯃꯥꯒꯤ ꯇꯥꯔꯛꯂꯤꯕ ꯄꯤꯗꯨꯁꯨ ꯇꯩꯊꯣꯛꯄꯤꯔꯝꯃꯤ ꯃꯇꯧ ꯑꯁꯨꯝꯅ ꯊꯥ ꯑꯃ ꯃꯈꯥꯏꯗꯨꯁꯨ ꯍꯧꯈꯤꯔꯝꯃꯤ ꯁꯦꯃꯤꯁꯇꯔꯒꯤ ꯂꯣꯏꯔꯝꯗꯥꯏꯒꯤ ꯃꯇꯝꯅꯤ ꯄꯨꯔꯅꯤꯃꯥꯗꯤ ꯀꯣꯂꯦꯖ ꯑꯗꯨꯝ ꯀꯥꯔꯤ ꯃꯥꯅ ꯏꯔꯛꯄ ꯅꯣꯠꯁꯤꯡꯗꯣ ꯅꯤꯡꯊꯦꯝꯒꯤ ꯃꯅꯥꯛꯇ ꯄꯨꯏ ꯑꯗꯨꯒ ꯃꯕꯥꯅꯤ ꯍꯣꯁꯄꯤꯇꯥꯜꯗ ꯑꯦꯛꯖꯥꯝꯒꯤ ꯗꯤꯁꯀꯁꯟ ꯇꯧꯃꯤꯟꯅꯩ ꯅꯤꯡꯊꯦꯝꯁꯨ ꯑꯁꯣꯛꯄꯗꯒꯤ ꯇꯞꯅ ꯐꯒꯠꯂꯛꯑꯝꯃꯤ ꯑꯁꯨꯝꯅ ꯑꯦꯛꯖꯥꯝꯗꯨꯁꯨ ꯇꯞꯅ ꯊꯥꯗꯨꯅ ꯂꯣꯏꯁꯤꯟꯈꯤꯔꯝꯃꯤ ꯔꯤꯖꯜ ꯍꯥꯏꯗꯣꯛꯂꯕ ꯃꯇꯨꯡ ꯄꯨꯔꯅꯤꯃꯥ ꯑꯃꯗꯤ ꯅꯤꯡꯊꯦꯝ ꯃꯍꯩꯗ ꯃꯃꯥꯏ ꯑꯣꯟꯁꯤꯟꯅꯈꯤꯕꯅ ꯄꯥꯎ ꯐꯥꯎꯅꯔꯝꯗꯦ ꯑꯗꯨꯕꯨ ꯄꯥꯔꯤꯗꯤ ꯑꯦꯛꯖꯥꯝ ꯐꯦꯜ ꯑꯣꯏꯗꯨꯅ ꯃꯄꯥꯅ ꯃꯥꯒꯤ ꯕꯤꯖꯤꯅꯦꯁ ꯂꯥꯏꯟꯗ ꯆꯠꯍꯜꯂꯤ ꯃꯇꯝ ꯀꯨꯏꯅꯗꯒꯤ ꯃꯄꯥ ꯃꯆꯥꯅ ꯉꯥꯏꯖꯔꯛꯄ ꯄꯨꯔꯅꯤꯃꯥꯅ ꯕꯦꯡꯒ꯭ꯂꯣꯔꯗ ꯂꯥꯏꯔꯤꯛ ꯃꯈꯥ ꯇꯝꯊꯔꯤꯉꯩ ꯃꯇꯝꯅꯤ ꯅꯨꯃꯤꯠꯇꯣ ꯄꯥꯔꯤ ꯑꯃꯗꯤ ꯃꯄꯥ ꯃꯆꯥꯅ ꯍꯔꯥꯎꯅ ꯅꯣꯛꯂꯦ ꯑꯗꯨꯒ ꯄꯥꯔꯤꯅ ꯃꯄꯥꯗ ꯍꯥꯏ ꯕꯕꯥ ꯍꯧꯖꯤꯛꯇꯤ ꯅꯆꯥ ꯅꯨꯡꯉꯥꯏꯔꯦ ꯅꯤꯡꯊꯦꯝ ꯁꯤꯔꯕꯅꯤꯅ ꯄꯨꯔꯅꯤꯃꯥꯗꯣ ꯑꯩꯒꯤ ꯇꯥꯔꯦ ꯍꯣꯏ ꯏꯕꯨꯡꯉꯣ ꯏꯄꯥꯅ ꯄꯥꯝꯕꯗꯨꯁꯨ ꯃꯗꯨꯅꯤ ꯑꯗꯣ ꯕꯕꯥ ꯍꯌꯦꯡꯃꯛ ꯍꯥꯏꯅꯕꯤꯔꯣ ꯅꯃꯧꯗꯣ ꯀꯔꯤꯝꯇ ꯋꯥꯔꯨꯅꯨ ꯏꯆꯥꯁꯤꯗꯤ ꯏꯄꯥ ꯍꯌꯦꯡ ꯑꯌꯨꯛ ꯉꯟꯇꯥ ꯆꯠꯀꯦ ꯃꯊꯪꯒꯤ ꯅꯨꯃꯤꯠꯅꯤ ꯊꯣꯡꯒꯥꯟꯗ ꯒꯥꯔꯤ ꯈꯥꯝꯕꯗꯣ ꯀꯅꯥꯅꯣ ꯍꯥꯏꯗꯨꯅ ꯔꯥꯁꯤꯅ ꯌꯦꯡꯉꯤ ꯋꯥꯔꯤꯁꯤꯒꯤ 5ꯁꯨꯕ ꯏꯄꯤꯁꯣꯗ ꯃꯇꯥꯡ ꯑꯁꯤꯗ ꯂꯣꯏꯁꯤꯟꯖꯔꯦ ꯋꯥꯔꯤ ꯇꯥꯕꯤꯔꯤꯕ ꯈꯨꯗꯤꯡꯃꯛꯅ ꯑꯗꯣꯝꯒꯤ ꯑꯄꯥꯝ ꯄꯥꯝꯗꯗꯨ ꯀꯃꯦꯟꯗ ꯊꯝꯕꯤꯔꯝꯃꯨ ꯑꯁꯣꯏ ꯁꯣꯏꯗ ꯁꯦꯝꯗꯣꯛꯆꯅꯕꯒꯤ ꯇꯥꯟꯖꯥꯗꯣ ꯃꯌꯥꯝꯗꯒꯤ ꯂꯧꯖꯒꯦ ꯄꯨꯝꯅꯃꯛꯄꯨ ꯑꯔꯣꯏꯕꯗ ꯈꯨꯔꯨꯝꯖꯔꯤ